ꯑꯍꯥꯟꯕꯗ ꯌꯥꯝꯅ ꯃꯔꯨꯑꯣꯏꯕ ꯑꯞꯗꯦꯠ ꯈꯔ ꯊꯝꯖꯒꯦ꯫ ꯁꯤꯡꯖꯃꯩ ACꯒꯤ MLA ꯋꯥꯏ ꯈꯦꯝꯆꯥꯟꯅ ꯃꯅꯤꯄꯨꯔꯒꯤ ꯑꯅꯧꯕ ꯆꯤꯐ ꯃꯤꯅꯤꯁꯇꯔ ꯑꯣꯏꯔꯅꯤ, ꯑꯗꯨꯒ ꯅꯦꯝꯆꯥ ꯀꯤꯞꯒꯦꯟꯅ ꯗꯤꯄꯨꯇꯤ ꯆꯤꯐ ꯃꯤꯅꯤꯁꯇꯔ ꯑꯃꯁꯨꯡ MLA ꯒꯣꯕꯤꯟꯗꯥꯁ ꯀꯣꯟꯊꯧꯖꯝꯅ ꯍꯣꯝ ꯃꯤꯅꯤꯁꯇꯔ ꯄꯥꯏꯔꯒꯅꯤ ꯍꯥꯏꯅ ꯑꯅꯧꯕ ꯔꯤꯄꯣꯔꯠ ꯑꯃꯅ ꯐꯣꯡꯗꯣꯛꯄꯤꯔꯤ꯫ ꯃꯄꯥꯟ ꯊꯣꯛꯅ ꯂꯤꯗꯔꯁꯤꯞ ꯃꯨꯟꯅꯔꯛꯄꯗꯒꯤ MLAꯁꯤꯡꯒꯤ ꯃꯤꯐꯝ ꯊꯦꯡꯅ ꯍꯧꯈ꯭ꯔꯦ꯫ ꯑꯃꯤꯠ ꯁꯥꯍ, BL Santosh ꯑꯃꯁꯨꯡ ꯑꯣꯕꯖꯥꯔꯚꯔ ꯇꯔꯨꯟ ꯆꯨꯛꯅ BJP MLAꯁꯤꯡꯒ ꯎꯅꯈ꯭ꯔꯦ꯫ BJPꯒꯤ ꯅꯦꯁꯅꯦꯜ ꯂꯤꯗꯔꯁꯤꯡꯅ ꯀꯧꯔꯛꯄꯗꯒꯤ ꯅꯦꯁꯅꯦꯜ ꯗꯦꯃꯣꯀ꯭ꯔꯦꯇꯤꯛ ꯑꯦꯂꯥꯌꯟꯁ, NDAꯒꯤ MLA ꯑꯌꯥꯝꯕ ꯗꯦꯜꯂꯤꯗ ꯊꯨꯡꯈ꯭ꯔꯕ ꯇꯨꯡꯗ ꯍꯧꯖꯤꯛ ꯉꯥꯏꯍꯥꯛꯀꯤ ꯃꯃꯥꯡꯗ BJP legislature party ꯈꯛꯀꯤ ꯑꯣꯏꯕ ꯃꯤꯐꯝ ꯑꯃ ꯄꯥꯔꯇꯤ ꯑꯁꯤꯒꯤ ꯍꯦꯗ ꯑꯣꯐꯤꯁꯇ ꯄꯥꯡꯊꯣꯛꯄ ꯍꯧꯈ꯭ꯔꯦ꯫ BJP legislature ꯄꯥꯔꯇꯤꯒꯤ ꯂꯤꯗꯔ ꯈꯟꯕꯒꯤ ꯃꯤꯐꯝ ꯑꯗꯨ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯌꯥꯏ ꯇꯥꯡꯕꯜ ꯂꯧꯈꯤ꯫ BJPꯒꯤ national general secretary organisation BL Santosh ꯑꯃꯁꯨꯡ ꯉꯔꯥꯡ ꯃꯤꯈꯜ ꯑꯁꯤꯒꯤ ꯁꯦꯟꯇ꯭ꯔꯦꯜ ꯑꯣꯕꯖꯥꯔꯚꯔ ꯍꯥꯞꯈ꯭ꯔꯕ ꯇꯔꯨꯟ ꯆꯨꯛꯅ ꯁꯦꯟꯇꯔꯒꯤ ꯂꯤꯗꯔꯁꯤꯡꯒꯤ ꯃꯍꯨꯠ ꯁꯤꯟꯈꯤ꯫ ꯅꯦꯁꯅꯦꯜ ꯃꯦꯗꯤꯌꯥꯗ ꯐꯣꯡꯅꯔꯛꯈꯤꯕꯒꯤ ꯃꯇꯨꯡ ꯏꯟꯅ ꯅꯧꯅ ꯁꯦꯝꯒꯗꯧꯔꯤꯕ ꯒꯚꯔꯟꯃꯦꯟꯠ ꯑꯁꯤ ꯃꯤꯇꯩꯗ ꯆꯤꯐ ꯃꯤꯅꯤꯁꯇꯔ ꯄꯤꯒꯅꯤ, ꯑꯗꯨꯒ ꯗꯤꯄꯨꯇꯤ CM ꯑꯅꯤ ꯊꯝꯒꯅꯤ, ꯑꯃꯅ ꯀꯨꯀꯤ ꯀꯥꯡꯂꯨꯞꯇ, ꯑꯇꯣꯞꯄ ꯗꯤꯄꯨꯇꯤ CM ꯑꯃꯅ ꯅꯥꯒꯥꯗ ꯄꯤꯒꯅꯤ ꯍꯥꯏꯔꯤ꯫ ꯍꯥꯟꯅꯗꯤ ꯉꯁꯤ ꯅꯨꯡꯊꯤꯜ ꯄꯨꯡ 3 ꯇꯥꯕꯗ MLA ꯄꯨꯝꯅꯃꯛꯀꯤ ꯑꯣꯏꯕ ꯃꯤꯐꯝ ꯐꯝꯒꯅꯤ ꯍꯥꯏꯅ ꯁꯦꯟꯇꯔꯒꯤ ꯂꯨꯆꯤꯡꯕꯁꯤꯡꯅ ꯍꯥꯏꯔꯛꯈꯤꯕ ꯂꯩꯈꯤꯕꯅꯤ꯫ ꯑꯗꯨꯕꯨ ꯃꯅꯨꯡꯒꯤ ꯑꯣꯏꯕ ꯆꯌꯦꯠꯅꯕ ꯈꯔꯗꯒꯤ ꯃꯇꯝ ꯈꯖꯤꯛ ꯊꯦꯡꯊꯔꯛꯇꯨꯅ ꯉꯁꯤ ꯅꯨꯡꯊꯤꯜꯒꯤ ꯄꯨꯡ 4ꯒ ꯃꯤꯅꯤꯠ 45 ꯇꯥꯔꯛꯄꯗ ꯄꯥꯔꯇꯤ ꯑꯣꯐꯤꯁꯇ ꯌꯧꯔꯛꯅꯕ ꯃꯇꯝ ꯄꯤꯔꯛꯈꯤ ꯍꯥꯏꯔꯤ꯫ ꯃꯤꯐꯝ ꯑꯗꯨ ꯂꯣꯏꯔꯕ ꯃꯇꯨꯡ ꯅꯨꯃꯤꯗꯥꯡ ꯋꯥꯏꯔꯝꯒꯤ ꯄꯨꯡ 7 ꯇꯥꯔꯛꯄ ꯃꯇꯝꯗ ꯅꯦꯁꯅꯦꯜ ꯗꯦꯃꯣꯀ꯭ꯔꯦꯇꯤꯛ ꯑꯦꯂꯥꯌꯟꯁꯀꯤ MLAꯁꯤꯡꯒꯤ ꯑꯣꯏꯕ ꯃꯤꯐꯝ ꯑꯃꯨꯛ ꯃꯈꯥ ꯆꯠꯊꯒꯅꯤ ꯍꯥꯏꯔꯤ꯫ ꯍꯥꯏꯔꯤꯕ ꯃꯤꯐꯝ ꯑꯗꯨꯗ ꯄꯥꯔꯇꯤꯒꯤ ꯂꯨꯆꯤꯡꯕ ꯈꯟꯒꯗ꯭ꯔꯥ ꯅꯠꯇ꯭ꯔꯒ ꯈꯜꯂꯣꯏꯗ꯭ꯔꯥ ꯍꯥꯏꯕꯗꯨꯗꯤ ꯍꯧꯖꯤꯛꯃꯛꯀꯤ ꯑꯣꯏꯅ ꯍꯥꯏꯕ ꯉꯝꯗ꯭ꯔꯤ꯫ ꯀꯔꯤ ꯃꯔꯝꯒꯤꯗꯃꯛ ꯃꯇꯝ ꯆꯥꯅ ꯃꯤꯐꯝ ꯍꯧꯕ ꯉꯝꯗ꯭ꯔꯤꯕꯅꯣ ꯍꯥꯏꯕꯒꯤ ꯃꯇꯥꯡꯗ ꯐꯪꯕ ꯄꯥꯎꯅ ꯍꯥꯏ, MLA ꯑꯣꯏꯅꯗꯤ ꯇꯔꯝ ꯃꯉꯥꯗꯒꯤ ꯇꯥꯗꯅ ꯀꯥꯔꯛꯂꯕ ꯑꯃꯁꯨꯡ ꯃꯤꯅꯤꯁꯇꯔ ꯀꯌꯥꯔꯛꯁꯨ ꯑꯣꯏꯔꯝꯂꯕ ꯑꯗꯨꯃꯛꯄꯨ BJPꯗꯗꯤ ꯑꯅꯧꯕ ꯑꯣꯏꯔꯤꯕ MLA ꯑꯃ BJP legislature ꯄꯥꯔꯇꯤꯒꯤ ꯂꯨꯆꯤꯡꯕ ꯑꯣꯏꯅ ꯁꯦꯟꯇ꯭ꯔꯦꯜ ꯂꯤꯗꯔꯁꯤꯡꯅ ꯍꯥꯞꯀꯅꯤ ꯍꯥꯏꯕ ꯄꯥꯎ ꯑꯃ ꯅꯤꯡꯐꯨꯡ ꯅꯤꯡꯐꯨꯡ ꯇꯥꯟꯅꯔꯛꯈꯤ꯫ ꯄꯥꯎ ꯑꯗꯨ ꯇꯥꯟꯅꯔꯛꯄꯗꯒꯤ ꯃꯍꯥꯛꯀꯤ BJPꯗ ꯆꯪꯂꯛꯄ ꯀꯨꯏꯗ꯭ꯔꯤꯕ ꯃꯤꯁꯛꯅꯤ, ꯃꯔꯝ ꯑꯗꯨꯅ ꯃꯉꯣꯟꯗ ꯆꯤꯐ ꯃꯤꯅꯤꯁꯇꯔ ꯑꯣꯏꯍꯟꯕꯗ ꯁꯧꯒꯠꯄ ꯉꯝꯂꯣꯏ ꯍꯥꯏꯕ MLA ꯀꯌꯥꯃꯔꯨꯝ ꯊꯣꯔꯛꯈꯤ꯫ MLAꯁꯤꯡꯒꯤ ꯃꯔꯛꯇ ꯁꯤꯒꯅꯦꯆꯔ ꯀꯦꯝꯄꯦꯟ ꯇꯧꯅꯔꯒ ꯄꯥꯔꯇꯤꯒꯤ ꯂꯨꯆꯤꯡꯕꯁꯤꯡꯗ ꯄꯤꯁꯤꯟꯅꯔꯛꯄ ꯑꯃꯁꯨꯡ ꯃꯍꯥꯛꯄꯨ ꯀꯔꯤꯒꯨꯝꯕ ꯂꯤꯗꯔ ꯈꯜꯂꯒꯗꯤ ꯁꯧꯒꯠꯂꯣꯏ ꯍꯥꯏꯅꯔꯛꯄꯗꯒꯤ ꯁꯦꯟꯇ꯭ꯔꯦꯜ ꯂꯤꯗꯔꯁꯤꯡꯅ ꯀꯔꯤ ꯇꯧꯒꯗꯕꯅꯣ ꯍꯥꯏꯅ ꯈꯟꯅꯗꯕ ꯌꯥꯗꯕ ꯇꯥꯟꯐꯝ ꯑꯣꯏꯔꯛꯄꯗꯒꯤ ꯃꯇꯝ ꯊꯦꯡꯊꯔꯛꯄꯅꯤ ꯍꯥꯏꯔꯤ꯫ ꯁꯦꯟꯁꯁ ꯊꯦꯡꯊꯍꯟꯅꯕ ꯃꯅꯤꯄꯨꯔꯒꯤ MP ꯑꯍꯨꯝꯅ ꯄꯥꯔꯂꯤꯌꯥꯃꯦꯟꯠꯇ ꯄꯨꯈꯠꯄꯤꯌꯨ, ꯖꯤꯇꯦꯟꯗ꯭ꯔ ꯅꯤꯉꯣꯝꯕ꯫ ꯍꯧꯖꯤꯛ ꯍꯧꯖꯤꯛ ꯆꯠꯊꯔꯤꯕ ꯄꯥꯔꯂꯤꯌꯥꯃꯦꯟꯠꯀꯤ ꯕꯖꯦꯠ ꯁꯦꯁꯟ ꯑꯁꯤꯒꯤ ꯃꯅꯨꯡꯗ ꯃꯅꯤꯄꯨꯔꯗ ꯁꯦꯟꯁꯁ ꯇꯧꯒꯅꯤ ꯍꯥꯏꯅ ꯂꯥꯡꯂꯤꯕꯁꯤ ꯈꯔ ꯊꯦꯡꯊꯍꯟꯅꯕ ꯃꯅꯤꯄꯨꯔꯒꯤ MP ꯑꯍꯨꯝꯅ ꯄꯥꯔꯂꯤꯌꯥꯃꯦꯟꯠꯇ ꯄꯨꯈꯠꯄꯤꯌꯨ ꯍꯥꯏꯅ ꯀꯦꯝꯄꯦꯟ ꯖꯁ ꯑꯦꯟ ꯐꯦꯌꯔ ꯗꯤꯂꯤꯃꯤꯇꯦꯁꯟꯒꯤ ꯀꯟꯚꯦꯅꯔ ꯖꯤꯇꯦꯟꯗ꯭ꯔ ꯅꯤꯉꯣꯝꯕꯅ ꯉꯁꯤ ꯄꯥꯎꯃꯤꯁꯤꯡꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤ, ꯍꯧꯖꯤꯛꯀꯤ ꯇꯥꯟꯐꯝ ꯑꯁꯤꯗ ꯃꯅꯤꯄꯨꯔꯗ ꯌꯨꯝꯀꯣꯛ ꯑꯃꯁꯨꯡ ꯃꯤꯀꯣꯛ ꯊꯤꯕꯒꯤ ꯊꯕꯛ ꯇꯧꯕꯗ ꯑꯆꯨꯝꯕ ꯐꯪꯂꯣꯏ ꯍꯥꯏꯕꯁꯤ ꯍꯥꯟꯅꯗꯒꯤꯁꯨ ꯍꯧꯅ ꯁꯦꯟꯇꯔꯒꯤ ꯂꯨꯆꯤꯡꯕꯁꯤꯡ ꯑꯃꯁꯨꯡ ꯒꯚꯔꯅꯔꯗꯁꯨ ꯃꯦꯃꯣꯔꯦꯟꯗꯝ ꯄꯤꯁꯤꯟꯗꯨꯅ ꯈꯪꯍꯟꯈꯤꯕ ꯂꯩꯈ꯭ꯔꯦ꯫ ꯃꯃꯥꯡ ꯆꯍꯤꯒꯤ ꯗꯤꯁꯦꯝꯕꯔ 15ꯗ ꯄ꯭ꯔꯥꯏꯝ ꯃꯤꯅꯤꯁꯇꯔꯗ ꯁꯦꯟꯁꯁ ꯄꯣꯁꯄꯣꯟ ꯇꯧꯍꯟꯅꯕꯒꯤ ꯃꯔꯝꯁꯤꯡ ꯌꯥꯎꯕ ꯃꯦꯃꯣꯔꯦꯟꯗꯝ ꯑꯃ ꯄꯤꯁꯤꯟꯈꯤ꯫ ꯃꯗꯨꯒ ꯆꯞ ꯃꯥꯟꯅꯕ ꯃꯦꯃꯣꯔꯦꯟꯗꯝ ꯀꯣꯄꯤ ꯑꯃ ꯑꯃꯁꯨꯡ ꯑꯇꯣꯞꯄ ꯃꯦꯃꯣꯔꯦꯟꯗꯝ ꯑꯃꯒꯁꯨ ꯃꯅꯤꯄꯨꯔꯒꯤ ꯒꯚꯔꯅꯔꯗ ꯄꯤꯁꯤꯟꯈꯤꯕ ꯂꯩꯈ꯭ꯔꯦ꯫ ꯃꯁꯤꯗꯒꯤ ꯍꯦꯟꯗꯣꯛꯂꯗꯨꯅ ꯒꯚꯔꯅꯔꯒ ꯎꯅꯅꯕꯒꯤꯗꯃꯛ ꯑꯩꯈꯣꯏꯒꯤ ꯂꯤꯒꯦꯜ ꯑꯦꯛꯁꯄꯔꯠꯁꯤꯡ ꯌꯥꯎꯕ ꯇꯤꯝ ꯑꯃ ꯒꯚꯔꯅꯔ ꯎꯅꯅꯕ ꯃꯇꯝ ꯄꯤꯕꯤꯅꯕ ꯍꯥꯏꯖꯈꯤꯕ ꯂꯩꯈ꯭ꯔꯦ, ꯃꯗꯨꯗꯤ ꯍꯧꯖꯤꯛ ꯐꯥꯎꯕ ꯄꯤꯔꯛꯄ ꯂꯩꯇ꯭ꯔꯤ꯫ ꯃꯍꯥꯛꯅ ꯃꯈꯥ ꯇꯥꯅ ꯍꯥꯏꯈꯤ, ꯃꯃꯥꯡ ꯆꯍꯤꯒꯤ ꯗꯤꯁꯦꯝꯕꯔ 17ꯇ ꯁꯦꯟꯁꯁ ꯗꯥꯏꯔꯦꯛꯇꯣꯔꯦꯠꯇꯁꯨ ꯆꯦꯔꯣꯜ ꯑꯃ ꯄꯤꯁꯤꯟꯗꯨꯅ ꯃꯤꯀꯣꯛ ꯊꯤꯕ, ꯌꯨꯝꯀꯣꯛ ꯊꯤꯕꯒꯤ ꯊꯕꯛ ꯂꯦꯞꯅꯅꯕ ꯈꯪꯍꯟꯈꯤꯕ ꯂꯩꯈ꯭ꯔꯦ꯫ ꯗꯤꯁꯦꯝꯕꯔ 27ꯇ ꯄꯣꯂꯤꯇꯤꯀꯦꯜ ꯄꯥꯔꯇꯤ ꯄꯨꯝꯕꯒꯤ ꯃꯤꯐꯝ ꯑꯃ ꯄꯥꯡꯊꯣꯛꯇꯨꯅ NRC ꯅꯠꯇ꯭ꯔꯒ ꯃꯁꯤꯒ ꯃꯥꯟꯅꯕ ꯀꯥꯡꯂꯣꯟ ꯑꯃ ꯁꯦꯝꯗ꯭ꯔꯤꯕ ꯐꯥꯎꯕ ꯁꯦꯟꯁꯁ ꯇꯧꯍꯟꯗꯅꯕ ꯄꯨꯟꯅ ꯋꯥꯔꯦꯞ ꯂꯧꯃꯤꯟꯅꯕ ꯂꯩꯈ꯭ꯔꯦ꯫ ꯀꯧꯕ꯭ꯔꯨ ꯑꯃꯗꯤ ꯊꯥꯡꯖꯤꯡꯒꯤ ꯂꯥꯏꯐꯝ ꯑꯁꯤ ꯁ꯭ꯇꯦꯠꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯀꯤꯅꯤ꯫ ꯀꯧꯕ꯭ꯔꯨ ꯑꯃꯗꯤ ꯊꯥꯡꯖꯤꯡꯒꯤ ꯂꯥꯏꯐꯝ ꯑꯁꯤ ꯃꯅꯤꯄꯨꯔꯗ ꯈꯨꯟꯗꯥꯃꯤꯟꯅꯔꯤꯕ ꯐꯨꯔꯨꯞ ꯈꯨꯗꯤꯡꯃꯛꯀꯤꯅꯤ ꯍꯥꯏꯅ Committee on Protection and Preservation of the Historical Right of Koubru and Thangjing Hill Range ꯁꯦꯀ꯭ꯔꯦꯠꯀꯤ president ꯁꯥꯄꯝꯆꯥ ꯖꯥꯗꯨꯃꯅꯤꯅ ꯐꯣꯡꯗꯣꯛꯈ꯭ꯔꯦ꯫ ꯉꯁꯤ ꯁꯦꯀ꯭ꯔꯦꯠꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ Sacred Site of Koubru and Thangjing ꯍꯥꯏꯕ ꯋꯥꯈꯜꯂꯣꯟꯗ ꯅꯣꯡꯃꯒꯤ ꯑꯣꯏꯕ ꯄꯥꯡꯊꯣꯛꯈꯤꯕ ꯈꯟꯅ ꯅꯩꯅꯕꯒꯤ ꯊꯧꯔꯝꯒ ꯃꯔꯤ ꯂꯩꯅꯅ ꯋꯥꯐꯝ ꯑꯁꯤ ꯁꯦꯀ꯭ꯔꯦꯠꯅ ꯄ꯭ꯔꯁꯤꯗꯦꯟꯠ ꯁꯥꯄꯝꯆꯥ ꯖꯥꯗꯨꯃꯅꯤꯅ ꯃꯈꯥ ꯇꯥꯅ ꯍꯥꯏ, ꯌꯦꯜꯍꯧ ꯐꯨꯔꯨꯞ ꯈꯨꯗꯤꯡꯃꯛꯀꯤ ꯍꯧꯔꯛꯐꯝꯅꯤ ꯍꯥꯏꯅ ꯂꯩꯔꯤꯕ ꯀꯧꯕ꯭ꯔꯨ ꯑꯃꯗꯤ ꯊꯥꯡꯖꯤꯡ ꯂꯥꯏꯐꯝꯂꯦꯟ ꯑꯁꯤ ꯃꯄꯥꯟ ꯂꯝꯗꯒꯤ ꯆꯪꯂꯛꯄ ꯃꯤꯇꯣꯞꯁꯤꯡꯅ ꯄꯣꯄꯤ ꯊꯥꯖꯤꯟꯗꯨꯅ ꯂꯥꯏ ꯈꯣꯏꯔꯝꯕ ꯆꯪꯕꯗ ꯑꯊꯤꯡꯕ ꯄꯤꯕ ꯑꯃꯗꯤ ꯆꯪꯂꯛꯂꯒꯅ ꯍꯥꯠꯀꯅꯤ ꯇꯨꯞꯀꯅꯤ ꯍꯥꯏꯕ ꯏꯟꯗꯤꯌꯥ ꯑꯁꯤ ꯍꯤꯟꯗꯨ ꯂꯩꯕꯥꯛ ꯑꯃ ꯑꯣꯏꯕꯅ ꯂꯝꯗꯝ ꯑꯁꯤꯗꯁꯨ ꯍꯤꯟꯗꯨꯁꯤꯡꯒꯤ ꯑꯣꯏꯕ ꯂꯥꯏ ꯈꯨꯔꯨꯝꯐꯝꯗꯤ ꯁꯦꯝꯒꯠ ꯁꯥꯒꯠꯇꯨꯅ ꯃꯅꯤꯡ ꯇꯝꯅ ꯂꯥꯏ ꯈꯨꯔꯨꯝꯂꯤ꯫ ꯑꯗꯨꯒ ꯑꯩꯈꯣꯏꯅ ꯑꯩꯈꯣꯏꯒꯤ ꯍꯧꯔꯛꯐꯝꯗꯤ ꯑꯣꯏꯔꯤꯕ ꯀꯧꯕ꯭ꯔꯨ ꯑꯃꯗꯤ ꯊꯥꯡꯖꯤꯡꯗ ꯂꯥꯏ ꯈꯨꯔꯨꯝꯕ ꯆꯪꯕꯗ ꯑꯊꯤꯡꯕ ꯄꯤꯔꯤ ꯍꯥꯏꯈꯤ꯫ ꯏꯟꯗꯤꯌꯥ ꯑꯃꯁꯨꯡ ꯌꯨꯅꯥꯏꯇꯦꯗ ꯁ꯭ꯇꯦꯠꯀꯤ ꯑꯅꯧꯕ ꯇ꯭ꯔꯦꯗ ꯗꯤꯜ ꯈꯨꯌꯦꯛ ꯄꯤꯅꯈ꯭ꯔꯦ꯫ ꯏꯟꯗꯤꯌꯥ ꯑꯃꯁꯨꯡ ꯌꯨꯅꯥꯏꯇꯦꯗ ꯁ꯭ꯇꯦꯠꯀꯤ ꯃꯔꯛꯇ ꯇ꯭ꯔꯦꯗ ꯗꯤꯜ ꯈꯨꯌꯦꯛ ꯄꯤꯅꯈꯤꯕꯒ ꯂꯣꯏꯅꯅ ꯏꯟꯗꯤꯌꯥꯒꯤ ꯄꯣꯠꯂꯝꯁꯤꯡꯗ ꯊꯝꯂꯝꯕ ꯇꯦꯔꯤꯐꯀꯤ ꯆꯥꯡ ꯆꯥꯗ 25 ꯑꯣꯏꯔꯝꯕꯗꯒꯤ ꯆꯥꯗ 18ꯗ ꯍꯟꯊꯍꯟꯈ꯭ꯔꯦ꯫ ꯌꯨꯀ꯭ꯔꯦꯟꯒ ꯂꯥꯟ ꯁꯣꯛꯅꯔꯤꯕ ꯔꯁꯤꯌꯥꯗꯒꯤ ꯊꯥꯎ ꯂꯩ ꯍꯥꯏꯕꯒꯤ ꯃꯇꯥꯡꯗ ꯏꯟꯗꯤꯌꯥꯒꯤ ꯄꯣꯠꯂꯝꯁꯤꯡꯗ ꯌꯨ.ꯑꯦꯁꯅ ꯆꯥꯗ 25ꯒꯤ ꯆꯥꯡꯗ ꯇꯦꯔꯤꯐ ꯊꯝꯂꯝꯕꯅꯤ꯫ ꯂꯩꯕꯥꯛ ꯑꯅꯤꯒꯤ ꯑꯅꯧꯕ ꯇ꯭ꯔꯦꯗ ꯗꯤꯜ ꯑꯃ ꯈꯨꯌꯦꯛ ꯄꯤꯅꯔꯕꯅꯤꯅ ꯔꯁꯤꯌꯥꯗꯒꯤ ꯏꯟꯗꯤꯌꯥꯅ ꯊꯥꯎ ꯂꯩꯕ ꯇꯣꯛꯇꯨꯅ ꯚꯦꯅꯦꯖꯨꯋꯦꯂꯥꯗꯒꯤ ꯑꯣꯏꯅ ꯂꯩꯔꯒꯅꯤ ꯍꯥꯏꯅ ꯌꯨ.ꯑꯦꯁ ꯄ꯭ꯔꯁꯤꯗꯦꯟꯠ ꯗꯣꯅꯥꯜꯗ ꯇ꯭ꯔꯝꯞꯅ ꯐꯣꯡꯗꯣꯛꯈꯤ꯫ ꯃꯃꯥꯡ ꯆꯌꯣꯜꯗ ꯄꯦꯇ꯭ꯔꯣꯂꯤꯌꯝ ꯃꯤꯅꯤꯁꯇꯔ ꯍꯔꯗꯤꯞ ꯁꯤꯡ ꯄꯨꯔꯤꯅ ꯏꯟꯇꯔꯚ꯭ꯌꯨ ꯑꯃꯗ ꯍꯥꯏꯈꯤꯕꯗ ꯏꯟꯗꯤꯌꯥꯅ ꯔꯁꯤꯌꯥꯒꯤ ꯀ꯭ꯔꯨꯗ ꯑꯣꯏꯜ ꯂꯩꯕꯒꯤ ꯆꯥꯡ ꯍꯟꯊꯔꯛꯂꯤ꯫ ꯍꯧꯖꯤꯛ ꯍꯧꯖꯤꯛ ꯂꯩꯕꯥꯛ ꯑꯁꯤꯅ ꯃꯥꯂꯦꯝꯒꯤ ꯑꯇꯩ ꯑꯇꯣꯞꯄ ꯂꯩꯕꯥꯛ 41ꯗꯒꯤ ꯊꯥꯎ ꯂꯩꯅꯕ ꯊꯧꯔꯥꯡ ꯂꯧꯈꯠꯂꯤ꯫ ꯔꯁꯤꯌꯥꯗꯒꯤ ꯅꯣꯡꯃꯗ ꯊꯥꯎ ꯕꯦꯔꯦꯜ ꯃꯤꯂꯤꯌꯟ 1.8 ꯂꯩꯔꯝꯂꯕꯁꯨ ꯍꯧꯖꯤꯛꯇꯤ ꯕꯦꯔꯦꯜ ꯃꯤꯂꯤꯌꯟ 1.3ꯗ ꯍꯟꯊꯔꯛꯂꯦ ꯍꯥꯏꯅ ꯃꯤꯅꯤꯁꯇꯔꯅ ꯐꯣꯡꯗꯣꯛꯈꯤ꯫ ꯑꯅꯧꯕ ꯄꯣꯄꯨꯂꯔ ꯒꯚꯔꯟꯃꯦꯟꯠ ꯑꯃ ꯂꯥꯛꯂꯕꯁꯨ ꯏꯪ ꯇꯞꯄ ꯂꯝꯗꯝ ꯑꯃ ꯍꯟꯖꯤꯜꯂꯛꯄꯗꯤ ꯈꯔ ꯋꯥꯈꯤꯒꯅꯤ꯫ ꯃꯅꯤꯄꯨꯔꯗ ꯊꯣꯛꯄ ꯏꯁꯨ ꯀꯌꯥꯗ ꯏꯟꯗꯤꯌꯥ ꯒꯚꯔꯟꯃꯦꯟꯠ ꯍꯟꯅ ꯌꯦꯡꯂꯛꯇ꯭ꯔꯤꯕ ꯑꯁꯤꯅ ꯑꯅꯧꯕ ꯄꯣꯄꯨꯂꯔ ꯒꯚꯔꯟꯃꯦꯟꯠ ꯑꯃ ꯂꯥꯛꯂꯕꯁꯨ ꯏꯪ ꯇꯞꯄ ꯂꯝꯗꯝ ꯑꯃ ꯍꯟꯖꯤꯜꯂꯛꯄꯗꯤ ꯈꯔ ꯋꯥꯈꯤꯒꯅꯤ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯐꯣꯡꯗꯣꯛꯈ꯭ꯔꯦ꯫ ꯉꯁꯤ ꯕꯤ.ꯇꯤ. ꯔꯣꯗꯇ ꯂꯩꯕ ꯀꯣꯡꯒ꯭ꯔꯦꯁ ꯚꯕꯟꯗ ꯄꯥꯡꯊꯣꯛꯈꯤꯕ ꯄꯥꯎꯒꯤ ꯃꯤꯐꯝ ꯑꯃꯗ ꯀꯦ. ꯃꯦꯘꯆꯟꯗ꯭ꯔꯅ ꯃꯈꯥ ꯇꯥꯅ ꯍꯥꯏ, ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯀꯨꯝꯖꯥ 2026-2027ꯒꯤ ꯌꯨꯅꯤꯌꯟ ꯕꯖꯦꯠ ꯄꯨꯊꯣꯔꯛꯄꯗ ꯃꯅꯤꯄꯨꯔꯒꯤ ꯀꯔꯤꯁꯨ ꯌꯥꯎꯔꯛꯈꯤꯗ꯭ꯔꯦ꯫ ꯑꯋꯥꯡ ꯅꯣꯡꯄꯣꯛ ꯊꯪꯕ ꯁ꯭ꯇꯦꯠꯁꯤꯡꯒꯤ ꯃꯅꯨꯡꯗ ꯑꯁꯥꯝꯒꯤ ꯃꯤꯈꯜ ꯃꯌꯥ ꯅꯛꯁꯤꯜꯂꯛꯄ ꯑꯁꯤꯅ ꯑꯁꯥꯝꯒꯤ ꯑꯣꯏꯅꯗꯤ ꯕꯖꯦꯠ ꯑꯁꯤꯗ ꯆꯥꯎꯅ ꯌꯥꯎꯔꯤ꯫ ꯃꯤꯈꯜ ꯂꯩꯕ ꯁ꯭ꯇꯦꯠꯁꯤꯡꯗ ꯕꯖꯦꯠ ꯑꯁꯤ ꯆꯥꯎꯅ ꯄꯤꯕꯒꯤ ꯆꯠꯅꯕꯤ ꯑꯃ ꯁꯦꯟꯇꯔ ꯂꯩꯉꯥꯛ ꯑꯁꯤꯅ ꯀꯟꯅ ꯆꯠꯊꯔꯛꯂꯤ꯫ ꯃꯁꯤꯗ ꯅꯠꯇꯅ ꯃꯅꯤꯄꯨꯔꯗ ꯍꯧꯈꯤꯕ ꯆꯍꯤ 2023ꯒꯤ ꯃꯦ 3ꯗꯒꯤ ꯍꯧꯗꯨꯅ ꯉꯁꯤ ꯐꯥꯎꯕ ꯆꯠꯊꯔꯤꯕ ꯏꯔꯥꯡ ꯑꯁꯤꯅ ꯃꯔꯝ ꯑꯣꯏꯗꯨꯅ ꯃꯤꯆꯝ ꯃꯤꯌꯥꯝ ꯀꯌꯥ ꯃꯌꯨꯝ ꯃꯀꯩ ꯊꯥꯗꯣꯛꯇꯨꯅ ꯋꯥꯅ ꯈꯥꯡꯂꯤꯕ ꯑꯁꯤ ꯏꯟꯗꯤꯌꯥ ꯂꯩꯉꯥꯛꯅ ꯈꯪꯁꯤꯟ ꯎꯁꯤꯟꯅꯗꯕꯒꯨꯝ ꯂꯩꯔꯤ ꯑꯃꯗꯤ ꯏꯔꯥꯡ ꯑꯁꯤꯅ ꯌꯨꯝꯐꯝ ꯀꯌꯥ ꯃꯩ ꯊꯥꯗꯨꯅ ꯇꯨꯝꯅ ꯊꯥꯗꯣꯛꯄꯤꯈ꯭ꯔꯕ ꯃꯤꯑꯣꯏꯁꯤꯡꯒꯤ ꯌꯦꯡꯕꯤꯗꯨꯅ ꯑꯈꯟꯅꯕ ꯄꯦꯀꯦꯖ ꯑꯃ ꯍꯥꯞꯐꯝ ꯊꯣꯛꯄꯅꯤ꯫ ꯑꯋꯥꯕ ꯇꯥꯕ ꯃꯐꯝꯗ ꯁ꯭ꯄꯦꯁꯦꯜ ꯄꯦꯀꯦꯖ ꯑꯃ ꯍꯥꯞꯄꯤꯌꯨ ꯍꯥꯏꯕꯁꯤ ꯃꯍꯧꯁꯥꯅꯤ꯫ ꯂꯝꯗꯝ ꯑꯁꯤꯒꯤ ꯃꯤꯌꯥꯝꯅꯁꯨ ꯂꯝꯗꯝ ꯑꯁꯤꯒꯤ ꯃꯤꯌꯥꯝꯒꯤ ꯑꯋꯥꯕ ꯑꯁꯤꯒꯤ ꯌꯦꯡꯗꯨꯅ ꯇꯣꯉꯥꯟꯕ ꯄꯦꯀꯦꯖ ꯑꯃ ꯍꯥꯞꯄꯤꯔꯛꯀꯗ꯭ꯔꯥ ꯈꯜꯂꯝꯕ ꯑꯗꯨꯒꯤ ꯑꯣꯟꯅ ꯇꯩꯅꯕꯗ ꯏꯟꯗꯤꯌꯥ ꯂꯩꯉꯥꯛꯅ ꯇꯧꯔꯛꯂꯤꯕ ꯊꯧꯑꯣꯡ ꯑꯁꯤ ꯄꯦꯟꯅꯤꯡꯉꯥꯏ ꯑꯣꯏꯗꯦ꯫ ꯏꯟꯗꯤꯌꯥꯒꯤ ꯁꯤꯇꯤꯖꯦꯟ ꯈꯨꯗꯤꯡꯃꯛ ꯑꯃꯠꯇ ꯑꯣꯏꯅ ꯌꯦꯡꯕ ꯉꯝꯗꯕꯇ ꯅꯠꯇꯅ ꯃꯅꯤꯄꯨꯔꯗ ꯊꯣꯛꯄ ꯏꯁꯨ ꯀꯌꯥꯗ ꯏꯟꯗꯤꯌꯥ ꯂꯩꯉꯥꯛꯅ ꯋꯥꯔꯣꯏꯁꯤꯟ ꯑꯃ ꯄꯨꯔꯛꯅꯕ ꯍꯣꯠꯅꯕꯒꯤ ꯃꯃꯤ ꯇꯥꯗꯦ꯫ ꯂꯝꯗꯝ ꯑꯁꯤꯗ ꯊꯣꯔꯛꯄ ꯏꯁꯨ ꯀꯌꯥꯗ ꯈꯪꯁꯤꯟ ꯎꯁꯤꯟꯅꯗꯅ ꯍꯦꯛ ꯍꯦꯛ ꯂꯩꯊꯣꯛꯇꯨꯅ ꯂꯩꯔꯤ ꯍꯥꯏꯅꯁꯨ ꯐꯣꯡꯗꯣꯛꯈꯤ꯫ ꯃꯍꯥꯔꯥꯁꯇ꯭ꯔꯗ ꯃꯤꯑꯣꯏ ꯑꯃ ꯚꯣꯠ ꯂꯦꯞꯄ ꯌꯥꯅꯕ ꯆꯍꯤ 6ꯇ ꯉꯥꯏꯔꯤꯕꯤ ꯃꯆꯥꯅꯨꯄꯤ ꯍꯥꯠꯈ꯭ꯔꯦ꯫ ꯒ꯭ꯔꯥꯝ ꯄꯟꯆꯥꯌꯠꯀꯤ ꯁꯔꯄꯟꯆ ꯈꯟꯕꯒꯤ ꯃꯤꯈꯜꯗ ꯃꯤꯔꯦꯞ ꯑꯣꯏꯕ ꯌꯥꯅꯕ ꯃꯍꯥꯔꯥꯁꯇ꯭ꯔꯗ ꯃꯁꯥꯒꯤ ꯆꯍꯤ 28 ꯔꯣꯝ ꯁꯨꯔꯕ ꯅꯨꯄꯥ ꯑꯃꯅ ꯆꯍꯤ 6 ꯈꯛꯇ ꯉꯥꯏꯔꯤꯕꯤ ꯃꯆꯥꯅꯨꯄꯤ ꯍꯥꯠꯈ꯭ꯔꯦ꯫ ꯃꯤꯔꯦꯞ ꯑꯣꯏꯒꯗꯕ ꯃꯤꯑꯣꯏꯁꯤꯡ ꯑꯉꯥꯡ ꯑꯅꯤꯗꯒꯤ ꯍꯦꯟꯅ ꯄꯣꯛꯄ ꯌꯥꯗꯦ ꯍꯥꯏꯕ ꯁ꯭ꯇꯦꯠꯀꯤ ꯆꯠꯅ ꯀꯥꯡꯂꯣꯟ ꯑꯃ ꯂꯩꯕ ꯃꯔꯝꯅ ꯃꯁꯥꯒꯤ ꯆꯍꯤ 6 ꯈꯛꯇ ꯉꯥꯏꯔꯤꯕꯤ ꯃꯆꯥꯅꯨꯄꯤ ꯍꯥꯠꯈꯤꯕꯅꯤ꯫ ꯅꯟꯗꯦꯗ ꯗꯤꯁꯇ꯭ꯔꯤꯛꯀꯤ ꯀꯦꯔꯨꯜ ꯚꯤꯂꯦꯖꯇ ꯂꯩꯕ ꯄꯥꯟꯗꯨꯔꯪ ꯀꯣꯝꯗꯃꯪꯒꯂꯦ ꯀꯧꯕ ꯃꯤꯑꯣꯏ ꯑꯃꯅ ꯃꯆꯥꯅꯨꯄꯤꯕꯨ ꯀꯦꯅꯦꯜ ꯑꯃꯗ ꯂꯪꯊꯔꯒ ꯍꯥꯠꯈꯤꯕꯅꯤ ꯍꯥꯏꯅ ꯄꯨꯂꯤꯁꯀꯤ ꯔꯤꯄꯣꯔꯠꯅ ꯍꯥꯏꯔꯤ꯫ ꯅꯤꯖꯥꯃꯥꯕꯥꯗꯀꯤ ꯄꯨꯂꯤꯁ ꯀꯃꯤꯁꯅꯔ ꯇꯤ ꯁꯥꯏ ꯆꯩꯇꯅꯥꯏꯅ ꯍꯥꯏꯈꯤ, ꯅꯨꯃꯤꯠ ꯈꯔꯅꯤꯒꯤ ꯃꯃꯥꯡꯗ ꯌꯩꯗꯄꯥꯂꯤꯒꯤ ꯅꯤꯖꯥꯝ ꯁꯥꯒꯔ ꯀꯦꯅꯦꯜꯗꯒꯤ ꯅꯨꯄꯤ ꯃꯆꯥ ꯑꯃꯒꯤ ꯑꯁꯤꯕ ꯍꯛꯆꯥꯡ ꯐꯪꯈ꯭ꯔꯕ ꯃꯇꯨꯡꯗ ꯃꯈꯥ ꯇꯥꯅ ꯏꯟꯚꯦꯁꯇꯤꯒꯦꯁꯟ ꯆꯠꯊꯕꯗ ꯃꯍꯥꯛꯀꯤ ꯑꯄꯣꯛꯄꯅ ꯃꯤꯈꯜꯗ ꯃꯤꯔꯦꯞ ꯑꯣꯏꯕ ꯌꯥꯅꯕ ꯊꯧꯑꯣꯏꯅ ꯍꯥꯠꯈꯤꯕꯅꯤ ꯍꯥꯏꯕ ꯈꯪꯕ ꯉꯝꯂꯛꯈꯤ꯫ ꯄꯨꯂꯤꯁꯅ ꯆꯦꯟꯅꯔꯤꯕ ꯃꯤꯑꯣꯏ ꯑꯗꯨ ꯐꯥꯔꯒ ꯋꯥꯍꯪ ꯄꯥꯎꯍꯪ ꯆꯠꯊꯔꯤ꯫ ꯈꯨꯡꯒꯪꯒꯤ ꯃꯐꯝ ꯑꯃꯗ ꯁꯪ ꯀꯛꯄꯒꯤ ꯁꯤꯟꯐꯝꯗ ꯂꯩꯕ ꯄꯥꯟꯗꯨꯔꯪꯒꯅ ꯍꯟꯗꯛ ꯄꯥꯡꯊꯣꯛꯀꯗꯧꯔꯤꯕ ꯄꯟꯆꯥꯌꯠ ꯏꯂꯦꯛꯁꯟꯗ ꯃꯤꯔꯦꯞ ꯑꯣꯏꯅꯤꯡꯕꯒꯤ ꯑꯄꯥꯝꯕ ꯂꯩꯈꯤ, ꯑꯗꯨꯕꯨ ꯃꯍꯥꯔꯥꯁꯇ꯭ꯔꯒꯤ ꯇꯨ ꯆꯥꯏꯜ ꯄꯣꯂꯤꯁꯤ ꯃꯇꯨꯡ ꯏꯟꯅ ꯃꯤꯔꯦꯞ ꯑꯣꯏꯕ ꯌꯥꯗꯕ ꯃꯔꯝꯅ ꯃꯆꯥꯅꯨꯄꯤ ꯍꯥꯠꯈꯤꯕꯅꯤ ꯍꯥꯏꯔꯤ꯫ ꯁꯛꯅꯥꯏꯔꯕ ꯃ꯭ꯌꯨꯖꯤꯛ ꯗꯥꯏꯔꯦꯛꯇꯔ ꯖꯤꯇꯦꯟ ꯀꯨꯃꯥꯔ ꯅꯥꯎꯔꯦꯝ ꯂꯩꯈꯤꯗ꯭ꯔꯦ꯫ ꯁꯨꯃꯥꯡ ꯂꯤꯂꯥꯒꯤ ꯁꯩꯁꯛꯄ ꯑꯃꯁꯨꯡ ꯁꯛꯅꯥꯏꯔꯕ ꯃ꯭ꯌꯨꯖꯤꯛ ꯗꯥꯏꯔꯦꯛꯇꯔ ꯖꯤꯇꯦꯟ ꯀꯨꯃꯥꯔ ꯅꯥꯎꯔꯦꯝ ꯀꯦꯟꯁꯔ ꯂꯥꯏꯅꯥꯅ ꯃꯔꯝ ꯑꯣꯏꯔꯒ ꯃꯇꯝ ꯀꯨꯏꯅ ꯅꯥꯔꯝꯂꯕ ꯃꯇꯨꯡ ꯉꯁꯤ ꯏꯝꯐꯥꯜ ꯋꯦꯁꯀꯤ ꯇꯥꯎꯊꯣꯡꯗ ꯂꯩꯕ ꯃꯍꯥꯛꯀꯤ ꯃꯌꯨꯝꯗ ꯉꯁꯤ ꯂꯩꯈꯤꯗ꯭ꯔꯦ꯫ ꯂꯩꯈꯤꯗ꯭ꯔꯕ ꯖꯤꯇꯦꯟ ꯀꯨꯃꯥꯔ ꯅꯥꯎꯔꯦꯝ ꯄꯤꯁꯃꯦꯀꯔ ꯑꯥꯔꯇꯤꯁ ꯑꯦꯁꯣꯁꯤꯌꯦꯁꯟꯗ ꯆꯍꯤ 20 ꯍꯦꯟꯅ ꯂꯩꯔꯛꯄꯒ ꯂꯣꯏꯅꯅ ꯃꯁꯛ ꯅꯥꯏꯔꯕ ꯑꯥꯔꯇꯤꯁ ꯑꯃꯁꯨꯅꯤ꯫ ꯁꯨꯃꯥꯡ ꯂꯤꯂꯥꯗ ꯃꯤꯌꯥꯝꯗ ꯍꯦꯟꯅ ꯏꯊꯤꯜ ꯄꯤꯕ ꯏꯁꯩ ꯀꯌꯥ ꯁꯛꯂꯝꯕꯗ ꯅꯠꯇꯅ ꯃꯅꯤꯄꯨꯔꯤ ꯐꯤꯂꯝ, ꯃ꯭ꯌꯨꯖꯤꯛ ꯚꯤꯗꯤꯑꯣ ꯑꯃꯁꯨꯡ ꯊꯤꯌꯦꯇꯔ ꯄ꯭ꯔꯗꯛꯁꯟ ꯀꯌꯥꯗ ꯃ꯭ꯌꯨꯖꯤꯛ ꯗꯥꯏꯔꯦꯛꯇꯔ ꯑꯃ ꯑꯣꯏꯅ ꯁꯤꯡꯊꯥꯅꯤꯡꯉꯥꯏ ꯑꯣꯏꯕ ꯀꯟꯇ꯭ꯔꯤꯕ꯭ꯌꯨꯁꯟ ꯀꯌꯥ ꯄꯤꯔꯝꯈꯤ꯫ ꯂꯣꯏꯅꯅ ꯃꯍꯥꯛꯅ ꯄꯤꯔꯝꯕ ꯀꯟꯇ꯭ꯔꯤꯕ꯭ꯌꯨꯁꯟꯁꯤꯡ ꯑꯗꯨꯅ ꯀꯟꯇꯦꯝꯄꯣꯔꯔꯤ ꯃꯅꯤꯄꯨꯔ ꯄꯔꯐꯣꯔꯃꯤꯡ ꯑꯥꯔꯠꯀꯤ ꯁꯦꯇꯤꯡꯗ ꯑꯆꯧꯕ ꯃꯇꯦꯡ ꯀꯌꯥ ꯄꯤꯔꯝꯈꯤꯕꯗ ꯅꯠꯇꯅ ꯇꯣꯉꯥꯟ ꯇꯣꯉꯥꯟꯕ ꯑꯥꯔꯇꯤꯁꯇꯤꯛ ꯄ꯭ꯂꯦꯠꯐꯣꯔꯝꯁꯤꯡꯗ ꯃꯍꯥꯛꯄꯨ ꯃꯤꯌꯥꯝꯅ ꯏꯀꯥꯏ ꯈꯨꯝꯅꯕ ꯎꯠꯈꯤꯕ ꯁꯛꯅꯥꯏꯔꯕ ꯃꯤꯁꯛ ꯑꯃꯅꯤ꯫